بسم الله الرحمن الرحيم. الحمد لله رب العالمين، والصلاة والسلام على أشرف الأنبياء والمرسلين، وعلى آله وأصحابه وأهل الطاعة أجمعين. أما بعد. ꯏꯁꯂꯥꯝ ꯁꯔꯤꯌꯠꯀꯤ ꯃꯅꯨꯡꯗ ꯂꯨꯕ ꯅꯥꯟꯕ ꯍꯥꯏꯕꯁꯤ ꯃꯐꯝ ꯌꯥꯝꯅ ꯆꯥꯎꯅ ꯀꯜꯂꯤ꯫ ꯑꯩꯒꯤ ꯊꯃꯣꯏ ꯑꯁꯤ ꯃꯄꯨꯡ ꯐꯥꯅ ꯆꯨꯝꯅ ꯑꯃꯁꯨꯡ ꯁꯦꯡꯅ ꯊꯝꯕꯒ ꯂꯣꯏꯅꯅ ꯑꯩꯒꯤ ꯃꯄꯥꯟ ꯊꯣꯡꯒꯤ ꯑꯣꯏꯕ ꯍꯛꯆꯥꯡꯒꯤ ꯀꯌꯥꯠ ꯑꯃꯁꯨꯡ ꯑꯩꯈꯣꯏꯒꯤ ꯑꯀꯣꯏꯕꯒꯤ ꯂꯩꯔꯤꯕ ꯏꯟꯚꯥꯏꯔꯟꯃꯦꯟ ꯄꯨꯝꯅꯃꯛ ꯑꯁꯤ ꯃꯄꯨꯡ ꯐꯥꯅ ꯆꯨꯝꯅ ꯑꯃꯁꯨꯡ ꯂꯨꯅ ꯅꯥꯟꯅ ꯊꯝꯅꯕꯒꯤꯗꯃꯛꯇ ꯇꯥꯂꯤꯝ ꯀꯌꯥ ꯇꯥꯛꯄꯤꯔꯤ꯫ ꯀꯨꯔꯥꯟ ꯀꯔꯤꯝꯒꯤ ꯃꯅꯨꯡꯗ ꯑꯜꯂꯥꯍ ꯇꯕꯥꯔꯛ ꯇꯥꯂꯥꯅ ꯁꯨꯝꯅ ꯍꯥꯏꯗꯣꯛꯄꯤꯔꯤ, "إن الله يحب التوابين ويحب المتطهرين." ꯑꯜꯂꯥꯍ ꯇꯕꯥꯔꯛ ꯇꯥꯂꯥꯅ ꯑꯗꯨꯒꯨꯝꯂꯕ ꯇꯧꯕꯥ ꯇꯧꯔꯤꯕ ꯃꯤꯑꯣꯏꯁꯤꯡ ꯑꯗꯨꯕꯨ ꯄꯥꯝꯃꯤ, ꯑꯃꯁꯨꯡ ꯑꯜꯂꯥꯍ ꯇꯕꯥꯔꯛ ꯇꯥꯂꯥꯅ ꯑꯗꯨꯒꯨꯝꯂꯕ ꯂꯨ ꯅꯥꯟꯕ ꯍꯥꯏꯕ ꯑꯗꯨꯁꯨ ꯄꯥꯝꯃꯤ ꯍꯥꯏꯅ꯫ ꯑꯗꯨꯒ ꯃꯨꯁꯂꯤꯝ ꯁꯔꯤꯐꯀꯤ ꯔꯤꯋꯥꯌꯠꯅꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯨꯝꯅ ꯇꯥꯛꯄꯤꯔꯤ, "الطهور شطر الإيمان", ꯂꯨ ꯅꯥꯟꯕ ꯍꯥꯏꯕꯁꯤ ꯏꯃꯥꯟꯒꯤ ꯇꯪꯈꯥꯏ ꯑꯃꯅꯤ ꯍꯥꯏꯅ꯫ ꯑꯗꯨꯒ ꯃꯨꯁꯂꯤꯝ ꯁꯔꯤꯐꯀꯤ ꯑꯇꯣꯞꯄ ꯔꯤꯋꯥꯌꯠ ꯑꯃꯗꯅ ꯑꯁꯨꯝꯅ ꯂꯥꯛꯏ, "الوضوء شطر الإيمان", ꯋꯨꯖꯨ ꯍꯥꯏꯕꯁꯤ ꯏꯃꯥꯟꯒꯤ ꯇꯪꯈꯥꯏ ꯑꯃꯅꯤ ꯍꯥꯏꯅ꯫ ꯍꯥꯏꯔꯤꯕ ꯋꯥꯐꯝ ꯈꯔꯁꯤꯗ ꯑꯩꯈꯣꯏꯅ ꯃꯄꯨꯡ ꯐꯥꯅ ꯈꯪꯕ ꯉꯝꯃꯤ, ꯑꯩꯒꯤ ꯖꯥꯍꯤꯔꯤ ꯑꯃꯁꯨꯡ ꯕꯥꯇꯤꯅꯤ, ꯖꯤꯁꯃꯥꯅꯤ ꯑꯃꯁꯨꯡ ꯔꯨꯍꯥꯅꯤ, ꯃꯁꯤ ꯃꯄꯨꯡ ꯐꯥꯅ ꯆꯨꯝꯅ ꯑꯃꯁꯨꯡ ꯂꯨꯅ ꯅꯥꯟꯅ ꯄꯥꯛ ꯁꯥꯐ ꯑꯣꯏꯅ ꯊꯝꯕ ꯍꯥꯏꯕꯁꯤ ꯏꯁꯂꯥꯝꯅ ꯇꯥꯛꯄꯤꯕ ꯑꯋꯥꯡꯕ ꯊꯥꯛꯀꯤ ꯄꯔꯥꯁꯤꯡ ꯃꯅꯨꯡꯗ ꯑꯃꯅꯤ꯫ ꯑꯗꯨꯒ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅꯁꯨ ꯀꯔꯤꯒꯨꯝꯕꯗ ꯍꯛꯆꯥꯡꯒꯤ ꯄꯥꯔꯠꯁꯤꯡ ꯑꯁꯤ ꯃꯃꯤꯡ ꯄꯜꯂꯒ, ꯀꯔꯤꯒꯨꯝꯕꯗꯅ ꯑꯩꯈꯣꯏꯅ ꯁꯦꯠꯂꯤ ꯐꯤꯗꯨꯕꯨ ꯄꯜꯂꯒ, ꯀꯔꯤꯒꯨꯝꯕꯗꯅ ꯑꯩꯈꯣꯏꯒꯤ ꯌꯨꯝꯂꯩ ꯀꯔꯤꯗꯨꯕꯨ ꯄꯜꯂꯒ, ꯀꯔꯤꯒꯨꯝꯕꯗꯅ ꯑꯩꯈꯣꯏꯒꯤ ꯂꯝꯕꯤ ꯊꯣꯡ ꯄꯜꯂꯒ, ꯍꯥꯏꯔꯤꯕ ꯄꯨꯝꯅꯃꯛꯁꯤꯡ ꯑꯁꯤ ꯃꯄꯨꯡ ꯐꯥꯅ ꯆꯨꯝꯅ ꯑꯃꯁꯨꯡ ꯂꯨꯅ ꯅꯥꯟꯅ ꯊꯝꯅꯕꯒꯤꯗꯃꯛꯇ ꯋꯥꯐꯝ ꯇꯥꯛꯄꯤꯔꯤ꯫ ꯑꯩꯈꯣꯏꯒꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯩꯈꯣꯏꯒꯤ ꯌꯥꯁꯤ ꯃꯄꯨꯡ ꯐꯥꯅ ꯂꯨꯅ ꯅꯥꯟꯅ ꯊꯝꯅꯕꯒꯤꯗꯃꯛꯇꯁꯨ ꯋꯥꯐꯝ ꯀꯌꯥ ꯇꯥꯛꯄꯤꯔꯤ꯫ ꯑꯩꯈꯣꯏꯒꯤ ꯆꯤꯟ ꯑꯁꯤ ꯃꯄꯨꯡ ꯐꯥꯅ ꯆꯨꯝꯅ ꯊꯝꯅꯕꯒꯤꯗꯃꯛꯇ ꯃꯨꯁꯂꯤꯝ ꯁꯔꯤꯐ ꯑꯗꯨꯒ ꯕꯨꯈꯥꯔꯤ ꯁꯔꯤꯐꯀꯤ ꯑꯩꯈꯣꯏꯒꯤ ꯔꯤꯋꯥꯌꯠꯅꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯇꯥꯛꯄꯤꯔꯤ, "لولا أن أشق على أمتي لأمرتهم بالسواك مع كل صلاة." ꯀꯔꯤꯒꯨꯝꯕ ꯑꯩꯒꯤ ꯎꯝꯃꯠ ꯑꯁꯤꯅ ꯑꯋꯥꯕ ꯑꯣꯏꯔꯣꯏꯗꯕ ꯑꯣꯏꯕ ꯇꯥꯔꯒꯗꯤ, ꯃꯈꯣꯏꯒꯤ ꯃꯊꯛꯇ ꯅꯃꯥꯖ ꯃꯇꯝ ꯈꯨꯗꯤꯡꯒꯤ ꯃꯤꯁꯋꯥꯛ ꯑꯁꯤ ꯇꯧꯅꯕꯒꯤꯗꯃꯛꯇ ꯍꯨꯀꯨꯝ ꯇꯧꯔꯝꯒꯗꯕꯅꯤ ꯍꯥꯏꯅ꯫ ꯑꯗꯨꯒ ꯑꯇꯣꯞꯄ ꯔꯤꯋꯥꯌꯠ ꯑꯃꯗꯅ ꯑꯩꯈꯣꯏ ꯁꯂꯥꯠꯀꯤ ꯖꯒꯥꯁꯤꯗ ꯋꯨꯖꯨ, ꯍꯥꯏꯕꯗꯤ "مع كل وضوء", ꯍꯥꯏꯕꯗꯤ ꯋꯨꯖꯨ ꯇꯧꯕ ꯈꯨꯗꯤꯡꯃꯛꯇ ꯃꯈꯣꯏꯒꯤ ꯃꯊꯛꯇ ꯃꯤꯁꯋꯥꯛ ꯑꯁꯤ ꯇꯧꯅꯅꯕꯒꯤꯗꯃꯛꯇ ꯌꯥꯊꯪ ꯇꯧꯕꯤꯔꯝꯒꯗꯕꯅꯤ ꯍꯥꯏꯅ꯫ ꯃꯁꯤꯗꯒꯤ ꯑꯩꯈꯣꯏꯅ ꯈꯪꯕ ꯉꯝꯃꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯩꯈꯣꯏꯒꯤ ꯆꯤꯟ ꯑꯃꯁꯨꯡ ꯌꯥꯁꯤꯕꯨ ꯌꯥꯝꯅ ꯁꯥꯐ ꯑꯣꯏꯅ, ꯁꯦꯡꯅ, ꯃꯄꯨꯡ ꯐꯥꯅ ꯊꯝꯅꯕꯒꯤꯗꯃꯛꯇ ꯃꯁꯤꯒꯤ ꯇꯥꯂꯤꯝ ꯑꯁꯤ ꯄꯤꯕꯤꯕꯅꯤ ꯍꯥꯏꯕꯁꯤ꯫ ꯑꯗꯨꯒ ꯑꯕꯨ ꯗꯥꯎꯗ ꯁꯔꯤꯐꯇ ꯔꯤꯋꯥꯌꯠ ꯑꯃ ꯍꯖꯔꯠ ꯖꯥꯕꯤꯔꯅ ꯄꯟꯕꯤꯔꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯖꯂꯤꯁꯇ ꯑꯗꯨꯒꯨꯝꯂꯕ ꯅꯨꯄꯥ ꯑꯃ ꯂꯥꯛꯂꯝꯃꯤ꯫ ꯍꯥꯏꯔꯤꯕ ꯅꯨꯄꯥ ꯑꯗꯨ ꯃꯍꯥꯛꯀꯤ ꯃꯁꯝ ꯃꯅꯥ ꯑꯁꯤ ꯃꯣꯠꯄ ꯑꯃꯁꯨꯡ ꯆꯨꯝꯅ ꯍꯥꯠꯇꯕ, ꯂꯩꯇꯕ ꯍꯥꯏꯕ ꯇꯥꯔꯦ꯫ ꯃꯗꯨꯕꯨ ꯎꯔꯨꯔꯒ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯕꯤꯔꯝꯃꯤ, "أمن كان يجد هذا ما يسكن به شعره", ꯍꯥꯏꯔꯤꯕ ꯅꯨꯄꯥ ꯑꯁꯤꯒꯤ ꯃꯅꯥꯛꯇ ꯀꯔꯤꯒꯨꯝꯕ ꯄꯣꯠꯁꯛ ꯑꯃ ꯐꯥꯎꯕ ꯂꯩꯖꯗꯕ꯭ꯔꯥ, ꯃꯍꯥꯛꯀꯤ ꯃꯁꯝ ꯑꯁꯤꯕꯨ ꯆꯨꯝꯅ ꯐꯖꯅ ꯊꯝꯅꯕꯒꯤꯗꯃꯛꯇ? ꯑꯩꯈꯣꯏꯗ ꯍꯥꯏꯔꯒ ꯍꯧꯖꯤꯛ ꯑꯩꯈꯣꯏ ꯁꯝꯆꯦꯠ ꯀꯥꯏꯅ ꯁꯤꯖꯤꯟꯅꯔꯤ, ꯁꯝ ꯍꯥꯠꯅꯕꯒꯤꯗꯃꯛꯇ꯫ ꯁꯨꯃꯥꯏꯅ ꯇꯧꯗꯅ ꯑꯩꯈꯣꯏꯒꯤ ꯃꯍꯥꯛꯀꯤ ꯃꯁꯝ ꯑꯗꯨ ꯐꯖꯅ ꯂꯨꯅ ꯅꯥꯟꯅ ꯊꯝꯅꯕꯒꯤꯗꯃꯛꯇ ꯀꯔꯤꯒꯨꯝꯕ ꯇꯌꯥꯔꯤ, ꯀꯔꯤꯒꯨꯝꯕ ꯑꯃ ꯃꯍꯥꯛ ꯁꯤꯖꯤꯟꯅꯗꯕ꯭ꯔꯥ, ꯂꯩꯇꯕ꯭ꯔꯥ ꯍꯥꯏꯕꯁꯤ꯫ ꯑꯗꯨꯒ ꯍꯥꯏꯔꯤꯕ ꯃꯖꯂꯤꯁ ꯑꯗꯨꯗ ꯑꯇꯣꯞꯄ ꯅꯨꯄꯥ ꯑꯃꯗ ꯑꯃꯨꯛ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯤꯠꯌꯦꯡ ꯇꯥꯔꯝꯃꯤ꯫ ꯍꯥꯏꯔꯤꯕ ꯅꯨꯄꯥ ꯑꯗꯨꯒꯤ ꯐꯤꯖꯦꯠ ꯑꯗꯨ, ꯃꯍꯥꯛꯀꯤ ꯐꯤ ꯑꯗꯨ ꯃꯣꯠꯂꯝꯃꯤ꯫ ꯃꯗꯨꯕꯨ ꯎꯔꯨꯔꯒꯁꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯇꯥꯛꯄꯤꯔꯝꯃꯤ, "أمن كان هذا يجد ماء يغسل به ثوبه", ꯍꯥꯏꯔꯤꯕ ꯅꯨꯄꯥ ꯑꯁꯤꯒꯤ ꯃꯅꯥꯛꯇ ꯃꯍꯥꯛꯀꯤ ꯐꯤ ꯑꯁꯤꯕꯨ ꯁꯨꯅꯅꯕ ꯏꯁꯤꯡ ꯂꯩꯖꯗꯕ꯭ꯔꯥ? ꯍꯥꯏꯔꯤꯕ ꯅꯨꯄꯥ ꯑꯁꯤ ꯃꯅꯥꯛꯇ ꯃꯍꯥꯛꯀꯤ ꯐꯤ ꯑꯁꯤꯕꯨ ꯁꯨꯅꯅꯕ ꯀꯔꯤꯒꯨꯝꯕ ꯄꯣꯠꯁꯛ ꯑꯃꯐꯥꯎ ꯂꯩꯇꯕ꯭ꯔꯥ ꯍꯥꯏꯕꯁꯤꯅꯤ꯫ ꯑꯗꯣ ꯃꯁꯤꯗꯒꯤꯁꯨ ꯑꯩꯈꯣꯏꯅ ꯈꯪꯕ ꯉꯝꯃꯤ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯩꯈꯣꯏꯒꯤ ꯐꯤꯔꯣꯜ ꯑꯁꯤꯕꯨꯁꯨ ꯌꯥꯝꯅ ꯃꯄꯨꯡ ꯐꯥꯅ ꯐꯖꯅ ꯂꯨꯅ ꯅꯥꯟꯅ ꯊꯝꯅꯗꯃꯛꯇ ꯇꯥꯂꯤꯝ ꯇꯥꯛꯄꯤꯔꯤ ꯍꯥꯏꯕꯁꯤ꯫ ꯑꯗꯨ ꯀꯔꯤꯒꯨꯝꯕꯗꯤ ꯑꯩꯈꯣꯏ ꯀꯅꯥꯒꯨꯝꯕ ꯈꯔꯅ ꯑꯩꯈꯣꯏ ꯋꯥꯍꯪ ꯂꯥꯛꯄ ꯌꯥꯏ, ꯑꯩꯈꯣꯏ ꯂꯨꯅ ꯅꯥꯟꯅ ꯊꯝꯕꯒ ꯂꯣꯏꯅꯅ ꯑꯩꯈꯣꯏꯒꯤ ꯐꯤꯔꯣꯜ ꯑꯁꯤ ꯃꯃꯜ ꯇꯥꯕ ꯐꯤ, ꯐꯖꯕ ꯐꯤ ꯁꯦꯠꯄꯁꯤ ꯑꯩꯈꯣꯏ ꯌꯥꯕ꯭ꯔꯥ? ꯃꯁꯤꯗ ꯀꯔꯤꯒꯨꯝꯕ ꯑꯆꯥꯎ ꯑꯔꯝ ꯑꯁꯤ ꯑꯩꯈꯣꯏ ꯂꯥꯛꯄ ꯇꯥꯔꯒꯗꯤ ꯀꯩꯗꯧꯕ꯭ꯔꯥ ꯍꯥꯏꯅ꯫ ꯃꯗꯨꯒꯤ ꯋꯥꯍꯪꯗꯨꯃꯛ ꯁꯍꯥꯕꯤ ꯑꯃꯅꯁꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗ ꯍꯪꯂꯝꯃꯤ, "ꯌꯥ ꯔꯁꯨꯂꯜꯂꯥꯍ, ꯀꯔꯤꯒꯨꯝꯕ ꯑꯩꯅ ꯑꯆꯥꯎ ꯑꯔꯝ ꯑꯁꯤ ꯌꯥꯎꯗ꯭ꯔꯕ, ꯇꯀꯕꯨꯔ ꯑꯁꯤ ꯌꯥꯎꯗ꯭ꯔꯕ ꯃꯇꯝꯗꯨꯗ ꯑꯩꯅ ꯑꯅꯥꯟꯕ ꯑꯃꯁꯨꯡ ꯐꯖꯕ ꯃꯃꯜ ꯇꯥꯕ ꯐꯤ ꯑꯁꯤ ꯁꯦꯠꯄꯁꯤ ꯃꯁꯤ ꯌꯥꯕ꯭ꯔꯥ?" ꯍꯥꯏꯅ꯫ ꯃꯇꯝꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯄꯥꯎꯈꯨꯝ ꯄꯤꯕꯤꯔꯛꯏ, ꯃꯨꯁꯂꯤꯝ ꯁꯔꯤꯐꯀꯤ ꯔꯤꯋꯥꯌꯠꯅꯤ, "ꯏꯟꯅꯜꯂꯥꯍ ꯖꯃꯤꯜ ꯌꯨꯍꯤꯕ꯭ꯕꯨꯜ ꯖꯃꯥꯜ"꯫ ꯑꯜꯂꯥꯍ ꯇꯕꯥꯔꯛ ꯇꯥꯂꯥ ꯑꯁꯤ ꯐꯖꯕꯅꯤ ꯑꯃꯁꯨꯡ ꯐꯖꯕꯕꯨ ꯄꯥꯝꯃꯤ ꯍꯥꯏꯅ꯫ ꯉꯁꯥꯏꯒꯤ ꯇꯀꯕꯨꯔ ꯍꯥꯏꯔꯤꯕ ꯄꯣꯠꯁꯛ ꯑꯗꯨꯗꯤ ꯐꯤ ꯑꯃꯟꯕ ꯁꯦꯠꯄꯕꯨ ꯑꯣꯏꯔꯣ, ꯑꯍꯟꯕ ꯁꯦꯠꯄꯕꯨ ꯑꯣꯏꯔꯣ, ꯍꯔ ꯍꯥꯜꯗ ꯃꯗꯨꯗꯤ ꯍꯔꯥꯝꯅꯤ, ꯅꯥꯖꯥꯏꯖꯅꯤ, ꯑꯆꯧꯕ ꯒꯨꯅꯥꯅꯤ꯫ ꯑꯗꯨꯕꯨ ꯑꯩꯈꯣꯏꯅ ꯐꯖꯕ ꯂꯨꯕ ꯅꯥꯟꯕ ꯐꯤ ꯁꯦꯠꯄ, ꯃꯃꯜ ꯇꯥꯕ ꯐꯤ ꯁꯦꯠꯄ ꯇꯥꯔꯒꯁꯨ, ꯑꯜꯂꯥꯍ ꯇꯕꯥꯔꯛ ꯇꯥꯂꯥꯅ ꯄꯥꯝꯕ ꯑꯗꯨꯒꯨꯝꯂꯕ ꯐꯤꯖꯦꯠ ꯑꯣꯏꯍꯟꯕ ꯑꯃꯁꯨꯡ ꯑꯜꯂꯥꯍ ꯇꯕꯥꯔꯛ ꯇꯥꯂꯥꯅ ꯍꯦꯟꯅ ꯄꯥꯝꯃꯤ ꯐꯖꯕꯁꯤ ꯍꯥꯏꯔꯒ ꯃꯗꯨꯒꯤ ꯅꯤꯌꯠꯇ ꯁꯦꯠꯄ ꯇꯥꯔꯒꯗꯤ, ꯃꯗꯨ ꯅꯨꯔꯨꯟ ꯑꯂꯥ ꯅꯨꯔ ꯑꯗꯨꯃꯛ ꯑꯣꯏꯒꯗꯧꯔꯤꯕꯅꯤ꯫ ꯑꯗꯨꯒ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯩꯈꯣꯏꯒꯤ ꯌꯨꯝ ꯀꯩꯁꯤꯡ ꯑꯁꯤꯕꯨꯁꯨ ꯃꯄꯨꯡ ꯐꯥꯅ ꯂꯨꯅ ꯅꯥꯟꯅ ꯊꯝꯅꯕꯒꯤꯗꯃꯛꯇ ꯄꯥꯎꯇꯥꯛ ꯀꯌꯥ ꯇꯥꯛꯄꯤꯔꯤ, ꯄꯤꯕꯤꯔꯤ꯫ ꯇꯤꯔꯃꯤꯖꯤ ꯁꯔꯤꯐꯀꯤ ꯔꯤꯋꯥꯌꯠꯅꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯕꯤꯔꯤ, "ꯏꯟꯅꯜꯂꯥꯍ ꯇꯩꯌꯤꯕꯨꯟ ꯌꯨꯍꯤꯕ꯭ꯕꯨꯠ ꯇꯩꯌꯤꯕ, ꯅꯗꯤꯐꯨꯟ ꯌꯨꯍꯤꯕ꯭ꯕꯨꯟ ꯅꯗꯥꯐꯥ, ꯀꯔꯤꯃꯨꯟ ꯌꯨꯍꯤꯕ꯭ꯕꯨꯜ ꯀꯔꯝ, ꯖꯋꯥꯗꯨꯟ ꯌꯨꯍꯤꯕ꯭ꯕꯨꯜ ꯖꯨꯗ"꯫ ꯑꯜꯂꯥꯍ ꯇꯕꯥꯔꯛ ꯋ ꯇꯥꯂꯥ ꯑꯁꯤ ꯇꯩꯌꯤꯕꯅꯤ, ꯄꯥꯛꯅꯤ, ꯄꯥꯛ ꯑꯁꯤ ꯃꯄꯨꯡ ꯐꯥꯅ ꯃꯍꯥꯛꯅ ꯄꯥꯝꯃꯤ ꯁꯦꯡꯕꯁꯤ꯫ ꯁꯨꯃꯥꯏꯅ ꯇꯧꯗꯅ ꯑꯜꯂꯥꯍ ꯇꯕꯥꯔꯛ ꯇꯥꯂꯥ ꯑꯁꯤ ꯁꯥꯐ ꯁꯨꯇ꯭ꯔꯥ ꯑꯣꯏꯕ ꯑꯗꯨꯒꯨꯝꯂꯕ ꯑꯃꯅꯤ꯫ ꯁꯥꯐ ꯁꯨꯇ꯭ꯔꯥ ꯂꯩꯕ, ꯁꯦꯡꯅ ꯂꯩꯕꯁꯤ ꯄꯥꯝꯃꯤ꯫ ꯑꯜꯂꯥꯍ ꯇꯕꯥꯔꯛ ꯇꯥꯂꯥ ꯑꯁꯤ ꯑꯗꯨꯒꯨꯝꯂꯕ ꯀꯔꯝ ꯑꯣꯏꯕ, ꯑꯗꯨꯝ ꯊꯧꯖꯥꯟ ꯍꯩ ꯃꯄꯨꯅꯤ ꯑꯃꯁꯨꯡ ꯊꯧꯖꯥꯟꯕꯁꯤ ꯌꯥꯝꯅ ꯄꯥꯝꯃꯤ꯫ ꯁꯨꯃꯥꯏꯅ ꯇꯧꯗꯅ ꯑꯜꯂꯥꯍ ꯇꯕꯥꯔꯛ ꯇꯥꯂꯥ ꯑꯁꯤ ꯄꯤꯊꯣꯛꯀꯟꯕ ꯑꯗꯨꯒꯨꯝꯂꯕ ꯄꯤꯊꯣꯛꯄ ꯃꯄꯨꯅꯤ, ꯀꯠꯊꯣꯛꯄ ꯃꯄꯨꯅꯤ ꯑꯃꯁꯨꯡ ꯄꯤꯊꯣꯛꯄ ꯀꯠꯊꯣꯛꯄꯁꯤ ꯄꯥꯝꯃꯤ꯫ ꯃꯗꯨꯒꯤ ꯃꯈꯥ ꯇꯥꯔꯛꯄꯗ ꯀꯔꯤ ꯍꯥꯏꯅ ꯂꯥꯛꯏ ꯍꯥꯏꯕꯗ, "ꯐꯅꯖꯤꯐꯨ", ꯅꯈꯣꯏ ꯂꯨꯅ ꯅꯥꯟꯅ ꯂꯩꯌꯨ ꯍꯥꯏꯕꯁꯤ꯫ ꯑꯗꯨꯒ ꯔꯤꯋꯥꯌꯠꯅ ꯍꯥꯏꯕꯗꯤ, ꯍꯥꯏꯕꯁꯤꯗ ꯔꯥꯋꯤꯅ ꯔꯤꯋꯥꯌꯠ ꯇꯧꯕ ꯃꯇꯝꯗꯁꯨ ꯃꯈꯥ ꯇꯥꯅ ꯑꯁꯨꯝꯅ ꯇꯥꯛꯄꯤꯔꯤ, ꯀꯔꯤ ꯍꯥꯏꯅ? "فنظفوا أفنيتكم", ꯅꯈꯣꯏꯒꯤ ꯌꯨꯝ ꯀꯩ ꯑꯃꯁꯨꯡ ꯌꯨꯝꯒꯤ ꯑꯩꯈꯣꯏꯒꯤ ꯁꯤꯍꯟ ꯑꯃꯁꯨꯡ ꯃꯥꯡꯒꯣꯟ ꯌꯦꯟꯈꯥ ꯂꯨꯈꯥ ꯑꯗꯨ ꯂꯨꯅ ꯅꯥꯟꯅ ꯊꯝꯃꯨ꯫ ꯃꯈꯥ ꯇꯥꯅ ꯀꯔꯤ ꯍꯥꯏꯅ ꯍꯥꯏꯕꯤ ꯍꯥꯏꯕ ꯃꯇꯝꯗ, "ولا تشبهوا باليهود", ꯑꯃꯁꯨꯡ ꯌꯍꯨꯗꯤꯁꯤꯡꯒꯤ ꯃꯇꯧ ꯇꯝꯃꯛꯀꯅꯨ ꯍꯥꯏꯅ꯫ ꯑꯣꯏꯔꯝꯕ ꯌꯥꯏ, ꯃꯇꯝꯗꯨꯗ ꯌꯍꯨꯗꯤꯁꯤꯡ ꯑꯗꯨꯒꯤ ꯌꯨꯝꯂꯩ ꯀꯩꯔꯩ ꯑꯗꯨ ꯈꯔ ꯃꯣꯠꯅ ꯂꯨꯅ ꯅꯥꯟꯅ ꯂꯩꯔꯝꯗꯕ꯫ ꯌꯦꯡꯉꯨ, ꯃꯇꯝꯗꯨꯗꯗꯤ ꯃꯨꯁꯜꯃꯥꯟꯁꯤꯡꯗ ꯄ꯭ꯔꯃꯥꯟ ꯄꯤꯅꯕꯒꯤꯗꯃꯛꯇ, ꯃꯨꯁꯜꯃꯥꯟꯁꯤꯡꯗ ꯑꯦꯗꯚꯥꯏꯁ ꯄꯤꯅꯕꯒꯤꯗꯃꯛꯇ ꯐꯥꯎꯗ ꯌꯍꯨꯗꯤꯁꯤꯡ ꯑꯗꯨꯒꯤ ꯌꯨꯝꯂꯩ ꯀꯩꯔꯩꯒꯨꯝꯅ ꯅꯈꯣꯏ ꯂꯩꯔꯛꯀꯅꯨ, ꯃꯈꯣꯏꯅ ꯃꯣꯠꯄ ꯑꯗꯨꯃꯥꯏꯅ ꯅꯈꯣꯏ ꯃꯣꯠꯀꯅꯨ ꯍꯥꯏꯅ ꯍꯥꯏꯔꯝꯃꯤꯕꯅꯦꯕ꯫ ꯑꯗꯨꯕꯨ ꯉꯁꯤꯗꯤ ꯑꯩꯈꯣꯏꯒꯤ ꯌꯨꯝ ꯀꯩꯁꯤꯡ ꯑꯁꯤ ꯑꯩꯈꯣꯏꯒꯤ ꯎꯜꯇꯥꯗꯨ ꯑꯣꯏꯈ꯭ꯔꯦ꯫ ꯑꯇꯣꯞꯄ ꯒꯥꯏꯔ ꯀꯧꯝꯒꯤ ꯌꯨꯝ ꯀꯩꯁꯤꯡꯅ ꯑꯩꯈꯣꯏ ꯌꯥꯝꯅ ꯂꯨꯅ ꯅꯥꯟꯅ ꯐꯖꯅ ꯂꯩ꯫ ꯍꯣꯏ, ꯃꯁꯤꯗ ꯑꯩꯈꯣꯏꯅ ꯋꯥꯍꯪ ꯑꯃ ꯍꯪꯕ ꯌꯥꯏ, ꯑꯩꯈꯣꯏ ꯂꯨꯕ ꯅꯥꯟꯕ ꯍꯥꯏꯕꯁꯤ ꯀꯔꯤ ꯀꯧꯒꯗꯒꯦ ꯍꯥꯏꯅ꯫ ꯃꯃꯜ ꯌꯥꯝꯅ ꯇꯥꯡꯅ ꯁꯥꯕ ꯌꯨꯝ ꯑꯗꯨ, ꯃꯗꯨ ꯂꯨ ꯅꯥꯟꯕ ꯈꯛ ꯀꯧꯕ ꯌꯥꯔꯣꯏ꯫ ꯑꯗꯨꯒꯨꯝꯂ ꯌꯨꯝ ꯑꯗꯨꯁꯨ ꯑꯩꯈꯣꯏꯅ ꯐꯖꯅ ꯃꯗꯨꯒꯤ ꯁꯦꯠꯄꯤꯗꯕ, ꯁꯦꯡꯕꯤꯗꯕ ꯇꯥꯔꯒꯗꯤ ꯃꯗꯨꯒꯤ ꯀꯥꯟꯅꯕ ꯐꯣꯜ ꯀꯔꯤꯃꯠꯇ ꯂꯩꯔꯣꯏ꯫ ꯑꯩꯅ ꯃꯃꯜ ꯌꯥꯝꯅ ꯇꯥꯡꯅ ꯁꯥꯔꯨꯕ ꯉꯝꯗ꯭ꯔꯒꯁꯨ, ꯑꯆꯝꯕ ꯌꯨꯝ ꯑꯃꯗ ꯑꯩ ꯂꯩꯖꯕ ꯇꯥꯔꯒꯁꯨ, ꯑꯩꯒꯤ ꯌꯨꯝ ꯑꯗꯨꯕꯨ ꯂꯨꯅ ꯅꯥꯟꯅ ꯊꯝꯖꯕ, ꯑꯩꯒꯤ ꯌꯦꯟꯈꯥ ꯂꯨꯈꯥꯗꯨ ꯃꯄꯨꯡ ꯐꯥꯅ ꯐꯖꯅ ꯁꯥꯐ ꯁꯨꯇ꯭ꯔꯥ ꯊꯝꯕꯁꯤ, ꯃꯁꯤꯅꯦꯕ ꯍꯥꯏꯔꯤꯕ ꯍꯗꯤꯁ ꯑꯁꯤꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯄꯟꯕꯤꯔꯤꯕꯁꯤ꯫ ꯑꯗꯨꯒ ꯑꯩꯈꯣꯏꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯇꯣꯞꯄ ꯑꯩꯈꯣꯏꯒꯤ ꯀꯔꯤꯒꯨꯝꯕꯗ ꯑꯩꯈꯣꯏ ꯂꯝꯕꯤ ꯁꯣꯔꯣꯛ ꯑꯁꯤꯕꯨꯁꯨ ꯑꯃꯁꯨꯡ ꯃꯁꯤꯗꯁꯨ ꯃꯄꯨꯡ ꯐꯥꯅ ꯂꯨꯅ ꯅꯥꯟꯅ ꯑꯃꯁꯨꯡ ꯑꯃꯣꯠꯄ ꯐꯠꯇ ꯍꯥꯎꯗꯤ ꯑꯁꯤ ꯂꯩꯍꯟꯗꯅꯕꯒꯤꯗꯃꯛꯇꯁꯨ ꯃꯐꯝ ꯀꯌꯥ ꯇꯥꯛꯄꯤꯔꯤ꯫ ꯃꯨꯁꯂꯤꯝ ꯁꯔꯤꯐꯀꯤ ꯔꯤꯋꯥꯌꯠꯅꯤ, ꯍꯖꯔꯠ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯇꯥꯛꯄꯤꯔꯤ, "اتقوا اللعانين", ꯅꯈꯣꯏ ꯑꯗꯨꯒꯨꯝꯂꯕ ꯂꯥꯅꯠ ꯑꯣꯏꯒꯗꯕ ꯄꯣꯠꯁꯛ ꯑꯅꯤꯗꯒꯤ ꯅꯈꯣꯏ ꯆꯦꯛꯁꯤꯜꯂꯨ ꯍꯥꯏꯅ꯫ ꯃꯇꯝꯗ ꯁꯍꯥꯕ ꯀꯤꯔꯥꯝ ꯔꯤꯖꯋꯥꯅꯨꯜꯂꯥꯍꯤ ꯇꯥꯂꯥ ꯑꯂꯩꯍꯤꯝ ꯑꯖꯃꯑީꯟꯁꯤꯡꯅ ꯍꯪꯂꯝꯃꯤ, "قالوا وما اللعانان يا رسول الله?" ꯑꯗꯨꯒꯨꯝꯂꯕ ꯂꯥꯅꯠ ꯑꯣꯏꯒꯗꯕ ꯄꯣꯠꯁꯛꯇꯨ ꯀꯔꯤꯅꯣ? ꯑꯗꯨꯒꯨꯝꯂꯕ ꯄꯣꯠꯁꯛ ꯑꯅꯤꯗꯨ ꯀꯔꯤꯅꯣ ꯍꯥꯏꯅ꯫ ꯃꯇꯝꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯇꯥꯛꯄꯤꯔꯝꯃꯤ, "قال الذي يتخلى في طريق الناس أو في ظلهم"꯫ ꯅꯈꯣꯏꯒꯤ ꯑꯗꯨꯒꯨꯝꯂꯕ ꯂꯝꯕꯤꯁꯤꯡ ꯑꯗꯨꯗ ꯄꯦꯁꯥꯞ ꯑꯃꯁꯨꯡ ꯄꯥꯈꯥꯅꯥ ꯑꯁꯤ ꯇꯧꯁꯤꯟꯒꯅꯨ꯫ ꯑꯗꯨꯒꯨꯝꯂꯕ ꯁꯌꯥ ꯍꯥꯏꯗꯤ ꯃꯃꯤ, ꯐꯂꯥꯒꯤ ꯃꯃꯤꯕꯨ ꯑꯣꯏꯕ ꯌꯥꯏ, ꯑꯩꯈꯣꯏꯒꯤ ꯁꯣꯔꯣꯛ ꯏꯄꯥꯛꯇ ꯍꯧꯔꯤꯕ ꯑꯦꯅꯤ ꯎꯄꯥꯝꯕꯤ ꯑꯃꯒꯤ ꯃꯃꯤ ꯁꯌꯥ ꯑꯣꯏꯕꯕꯨ ꯌꯥꯏ꯫ ꯍꯥꯏꯔꯤꯕꯁꯤꯡ ꯑꯗꯨꯗ ꯑꯩꯈꯣꯏꯒꯤ ꯄꯦꯁꯥꯞ ꯄꯥꯈꯥꯅꯥ ꯑꯁꯤ ꯇꯧꯁꯤꯟꯒꯅꯨ꯫ ꯃꯁꯤꯗꯒꯤꯁꯨ ꯑꯜꯂꯥꯍꯒꯤ ꯔꯁꯨꯜꯒꯤ ꯋꯥꯈꯜꯂꯣꯟꯁꯦ ꯑꯩꯈꯣꯏꯅ ꯈꯪꯕ ꯉꯝꯃꯤ꯫ ꯑꯩꯈꯣꯏ ꯂꯝꯕꯤ ꯊꯣꯡ ꯑꯁꯤ ꯃꯄꯨꯡ ꯐꯥꯅ ꯂꯨꯅ ꯅꯥꯟꯅ ꯊꯝꯅꯕ ꯑꯃꯁꯨꯡ ꯃꯐꯝꯗ ꯑꯩꯈꯣꯏ ꯐꯠꯇ ꯍꯥꯎꯗꯤ ꯑꯁꯤ ꯇꯧꯁꯤꯟꯗꯅꯕ, ꯂꯣꯏꯅꯅ ꯐꯠꯇ ꯍꯥꯎꯗꯤ ꯑꯁꯤꯒꯤ ꯃꯐꯝ ꯆꯥꯅ ꯊꯝꯅꯕ, ꯃꯐꯝ ꯆꯥꯗꯕ ꯖꯒꯥꯗ ꯐꯠꯇ ꯍꯥꯎꯗꯤ ꯑꯁꯤ ꯍꯨꯟꯗꯣꯛꯇꯅꯕ ꯋꯥꯐꯝ ꯀꯌꯥ ꯑꯁꯤ ꯇꯥꯛꯄꯤꯔꯤ ꯍꯥꯏꯕꯁꯤ꯫ ꯑꯁꯨꯝꯅ ꯑꯩꯈꯣꯏꯒꯤ ꯆꯥꯕ ꯊꯛꯄ ꯑꯁꯤꯗꯁꯨ ꯑꯩꯈꯣꯏꯒꯤ ꯌꯥꯝꯅ ꯐꯖꯅ ꯆꯦꯛꯁꯤꯟꯅ ꯑꯃꯁꯨꯡ ꯂꯨꯅ ꯅꯥꯟꯅ ꯆꯥꯅꯕꯒꯤꯗꯃꯛꯇ ꯋꯥꯐꯝ ꯀꯌꯥ ꯇꯥꯛꯄꯤꯔꯤ꯫ ꯀꯨꯔꯥꯟ ꯀꯔꯤꯝꯒꯤ ꯃꯅꯨꯡꯗꯁꯨ ꯑꯜꯂꯥꯍ ꯇꯕꯥꯔꯛ ꯇꯥꯂꯥꯅ ꯑꯗꯨꯒꯨꯝꯂꯕ ꯁꯨꯔꯦ ꯀꯍꯐꯀꯤ ꯃꯅꯨꯡꯗ ꯑꯁꯍꯥꯕꯦ ꯀꯍꯐꯀꯤ ꯖꯤꯀꯔ ꯇꯧꯕꯒ ꯂꯣꯏꯅꯅ ꯍꯥꯏꯔꯤ, ꯃꯈꯣꯏ ꯆꯍꯤ ꯀꯌꯥ ꯇꯨꯝꯂꯨꯔꯕ ꯃꯇꯨꯡꯗ ꯃꯤꯀꯞ ꯊꯣꯛꯂꯛꯂꯕ ꯃꯇꯝꯗ ꯃꯈꯣꯏ ꯆꯥꯛ ꯌꯥꯝꯅ ꯂꯥꯝꯂꯝꯃꯤ꯫ ꯃꯇꯝꯗꯨꯗ ꯃꯈꯣꯏꯒꯤ ꯃꯔꯛꯇꯒꯤ ꯃꯤꯁꯛ ꯑꯃ ꯃꯈꯣꯏꯒꯤ ꯕꯖꯥꯔꯗ ꯄꯣꯠ ꯂꯩꯔꯨꯅꯕꯒꯤꯗꯃꯛꯇ ꯊꯥꯔꯝꯃꯤ, ꯆꯥꯅ ꯊꯛꯅꯕ ꯄꯣꯠ ꯂꯩꯅꯕꯒꯤꯗꯃꯛꯇ꯫ ꯃꯇꯝꯗꯨꯗꯁꯨ ꯍꯥꯏꯔꯤꯕ ꯃꯈꯣꯏꯁꯤꯡꯗꯨꯃꯛꯇ ꯑꯃ ꯊꯥꯕꯗꯨ ꯃꯈꯣꯏꯅ ꯀꯔꯤ ꯍꯥꯏꯅ ꯍꯥꯏꯔꯝꯃꯤ ꯍꯥꯏ ꯃꯇꯝꯗ, ꯄꯣꯠ ꯂꯩꯅꯕꯒꯤꯗꯃꯛꯇ ꯅꯁꯤꯍꯠ ꯇꯧꯕꯗ ꯑꯁꯨꯝꯅ ꯇꯥꯛꯂꯝꯃꯤ, "فلينظر أيها أزكى طعاما"꯫ ꯅꯍꯥꯛꯅ ꯂꯩꯔꯛꯀꯗꯧꯔꯤꯕ ꯄꯣꯠꯁꯛ ꯑꯗꯨ ꯌꯥꯝꯅ ꯃꯨꯟꯅ ꯌꯦꯡꯂꯒ ꯑꯗꯨꯒꯨꯝꯂꯕ ꯆꯥꯅꯕ ꯄꯣꯠꯁꯛ ꯑꯗꯨ, ꯑꯁꯀꯥ, ꯑꯗꯨꯒꯨꯝꯂꯕ ꯁꯦꯡꯕꯗ ꯄꯣꯠꯁꯛ ꯑꯗꯨ ꯂꯩꯔꯛꯎ ꯍꯥꯏꯅ ꯍꯥꯏꯔꯤꯁꯤ꯫ ꯎꯂꯃꯥ ꯀꯤꯔꯥꯝꯁꯤꯡ ꯈꯨꯕ ꯋꯥꯀꯤꯐꯅꯤ꯫ ꯑꯁꯀꯥ ꯍꯥꯏꯕꯁꯤ ꯆꯨꯝꯅꯒꯤ ꯍꯂꯥꯜ ꯔꯤꯖꯛ ꯑꯣꯏꯕꯒꯤ ꯁꯥꯠ ꯁꯥꯠꯇ ꯑꯗꯨꯒꯨꯝꯂꯕ ꯑꯩꯈꯣꯏꯒꯤ ꯆꯥꯅꯉꯥꯏ ꯊꯛꯅꯉꯥꯏ ꯄꯣꯠꯁꯛ ꯑꯗꯨ, ꯃꯗꯨꯁꯨ ꯑꯩꯈꯣꯏꯒꯤ ꯎꯝꯗꯥ ꯑꯣꯏꯕ ꯑꯃꯁꯨꯡ ꯁꯦꯡꯕꯗꯨ ꯃꯨꯔꯥꯗꯅꯦꯕ꯫ ꯃꯁꯤꯗꯒꯤꯁꯨ ꯑꯩꯈꯣꯏꯅ ꯈꯪꯕ ꯉꯝꯃꯤ, ꯆꯥꯅꯉꯥꯏ ꯊꯛꯅꯉꯥꯏ ꯄꯣꯠꯁꯛꯇꯁꯨ ꯏꯁꯂꯥꯝ ꯑꯁꯤꯅ ꯌꯥꯝꯅ ꯍꯦꯟꯅ ꯐꯖꯕ ꯑꯃꯁꯨꯡ ꯂꯨꯕ ꯅꯥꯟꯕ ꯍꯥꯏꯕꯁꯤ ꯄꯥꯝꯃꯤ ꯍꯥꯏꯕꯁꯤ꯫ ꯑꯗꯨꯒ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅꯁꯨ ꯃꯍꯥꯛꯀꯤ ꯇꯥꯂꯤꯝꯁꯤꯡꯗ ꯍꯟꯅ ꯍꯟꯅ ꯍꯗꯤꯁ ꯀꯌꯥ ꯑꯃ ꯑꯩꯈꯣꯏꯅ ꯄꯥꯔꯤ, ꯊꯦꯡꯅꯔꯤ꯫ ꯀꯔꯤꯒꯨꯝꯕꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯈꯣꯏꯅ ꯏꯁꯤꯡ ꯊꯛꯄ ꯃꯇꯝꯗ ꯏꯁꯤꯡ ꯑꯗꯨ ꯊꯛꯇ꯭ꯔꯤꯉꯩ ꯃꯃꯥꯡꯗ ꯍꯥꯟꯅ ꯒ꯭ꯂꯥꯁ ꯑꯗꯨꯕꯨ ꯑꯃꯁꯨꯡ ꯏꯁꯤꯡ ꯑꯗꯨ ꯃꯨꯟꯅ ꯌꯦꯡꯂꯒ ꯏꯁꯤꯡ ꯑꯗꯨ ꯊꯛꯎ ꯍꯥꯏꯅ꯫ ꯃꯇꯧ ꯑꯁꯨꯝ ꯑꯇꯣꯞꯄ ꯔꯤꯋꯥꯌꯠ ꯑꯃꯗꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯨꯝꯅ ꯇꯥꯛꯄꯤꯔꯝꯃꯤ, ꯀꯔꯤꯒꯨꯝꯕ ꯅꯈꯣꯏꯅ ꯅꯨꯃꯤꯗꯥꯡ ꯑꯣꯏꯕ ꯃꯇꯝꯗ ꯅꯈꯣꯏ ꯊꯣꯡꯁꯤꯡ ꯑꯗꯨ ꯃꯄꯨꯡ ꯐꯥꯅ ꯊꯤꯡꯖꯤꯜꯂꯨ, ꯂꯣꯏꯅꯅ ꯅꯈꯣꯏꯒꯤ ꯂꯩꯔꯤꯕ ꯕꯔꯇꯟꯁꯤꯡ, ꯂꯤꯇꯔꯦꯜꯂꯤ ꯂꯩꯔꯤꯕ ꯀꯣꯜ ꯂꯤꯛ ꯄꯨꯝꯅꯃꯛꯁꯦ ꯃꯄꯨꯡ ꯐꯥꯅ ꯈꯨꯝꯖꯤꯜꯂꯝꯃꯨ꯫ ꯃꯗꯨꯒꯤ ꯁꯥꯠ ꯁꯥꯠꯇ ꯅꯈꯣꯏ ꯏꯁꯤꯡ ꯊꯛꯅꯕꯒꯤ ꯑꯗꯨꯅ ꯕꯔꯇꯟ ꯑꯗꯨꯁꯨ ꯃꯄꯨꯡ ꯐꯥꯅ ꯈꯨꯝꯖꯤꯜꯂꯝꯃꯨ ꯍꯥꯏꯅ꯫ ꯃꯁꯤꯗꯒꯤ ꯑꯩꯈꯣꯏꯅ ꯈꯪꯕ ꯉꯝꯃꯤ, ꯆꯥꯅꯕ ꯊꯛꯅꯕ ꯄꯣꯠꯁꯛꯁꯤꯡ ꯑꯁꯤ ꯃꯄꯨꯡ ꯐꯥꯅ ꯑꯩꯈꯣꯏꯒꯤ ꯆꯦꯛꯁꯤꯟꯅ ꯑꯃꯁꯨꯡ ꯂꯨꯅ ꯅꯥꯟꯅ ꯐꯖꯕ ꯄꯣꯠꯁꯛꯁꯤꯡ ꯑꯗꯨꯕꯨ ꯆꯥꯅꯕꯒꯤꯗꯃꯛꯇ ꯏꯁꯂꯥꯝꯅ ꯇꯥꯛꯄꯤꯔꯤ ꯍꯥꯏꯕꯁꯤ꯫ ꯑꯗꯨ ꯅꯨꯡꯁꯤꯖꯔꯕ ꯏꯆꯤꯜ ꯏꯅꯥꯎꯁꯤꯡ, ꯑꯁꯨꯛ ꯌꯥꯝꯅ ꯐꯖꯈ꯭ꯔꯕ ꯏꯁꯂꯥꯝꯒꯤ ꯇꯔꯤꯀꯥꯁꯤꯡ ꯑꯁꯤ ꯑꯩꯈꯣꯏꯅ ꯍꯨꯟꯗꯣꯛꯄ ꯍꯥꯏꯕꯁꯤ ꯑꯩꯈꯣꯏ ꯌꯥꯝꯅ ꯍꯦꯟꯅ ꯑꯩꯈꯣꯏꯒꯤ ꯑꯄꯪꯕ ꯑꯃꯁꯨꯡ ꯋꯥꯈꯜ ꯂꯩꯇꯕꯒꯤ ꯑꯩꯈꯣꯏꯒꯤ ꯑꯗꯨꯅ ꯈꯨꯗꯝꯅꯤ꯫ ꯑꯗꯨꯅ ꯑꯩꯈꯣꯏ ꯃꯇꯝ ꯆꯨꯞꯄꯗ ꯑꯩꯈꯣꯏꯒꯤ ꯊꯃꯣꯏ ꯑꯁꯤꯕꯨ ꯁꯦꯡꯅ ꯆꯨꯝꯅ ꯂꯩꯕꯒ ꯂꯣꯏꯅꯅ ꯃꯄꯥꯟ ꯊꯣꯡꯒꯤ ꯑꯣꯏꯕ, ꯖꯥꯍꯤꯔ ꯑꯣꯏꯕ ꯑꯩꯈꯣꯏꯒꯤ ꯍꯛꯆꯥꯡꯒꯤ ꯁꯔꯨꯛ ꯑꯃꯁꯨꯡ ꯑꯩꯈꯣꯏꯒꯤ ꯏꯟꯚꯥꯏꯔꯟꯃꯦꯟ ꯄꯨꯝꯅꯃꯛ ꯑꯁꯤ ꯃꯄꯨꯡ ꯐꯥꯅ ꯑꯩꯈꯣꯏꯒꯤ ꯂꯨꯅ ꯅꯥꯟꯅ ꯆꯨꯝꯅ ꯊꯝꯅꯕ ꯍꯣꯠꯅꯁꯤ꯫ ꯃꯗꯨ ꯈꯛꯇꯅ ꯑꯜꯂꯥꯍ ꯇꯥꯂꯥꯒꯤ ꯃꯃꯥꯡꯗ ꯍꯦꯟꯅ ꯑꯩꯈꯣꯏ ꯃꯥꯏ ꯄꯥꯛꯄ ꯍꯥꯏꯕꯗꯨ ꯑꯣꯏꯒꯗꯧꯔꯤꯕꯅꯤ꯫ ꯑꯜꯂꯥꯍ ꯇꯥꯂꯥꯅ ꯑꯩꯈꯣꯏ ꯅꯈꯣꯏ ꯄꯨꯟꯅ ꯃꯄꯨꯡ ꯐꯥꯅ ꯖꯥꯍꯤꯔꯤ ꯑꯃꯁꯨꯡ ꯕꯥꯇꯤꯅꯤ, ꯖꯤꯁꯃꯥꯅꯤ ꯑꯃꯁꯨꯡ ꯔꯨꯍꯥꯅꯤ ꯃꯄꯨꯡ ꯐꯥꯅ ꯆꯨꯝꯅ ꯁꯦꯡꯅ ꯊꯝꯕ ꯉꯝꯕꯒꯤ ꯇꯧꯐꯤꯛ ꯍꯥꯞꯄꯤꯁꯅꯨ꯫ وآخر دعوانا أن الحمد لله رب العالمين.